ꯂꯤꯂꯣꯡ ꯍꯧꯔꯩꯕꯤ ꯇꯨꯔꯦꯜ ꯂꯝꯕꯤꯗ ꯍꯧꯖꯤꯛ ꯑꯌꯨꯛꯀꯤ ꯄꯨꯡ 7:14 ꯆꯠꯄ ꯁ꯭ꯋꯥꯏ ꯐꯥꯎꯕꯗ ꯂꯩꯔꯤꯕ ꯏꯁꯤꯡꯒꯤ ꯐꯤꯕꯝꯅꯤ ꯏꯁꯤꯡꯁꯤ ꯂꯦꯞꯇꯅ ꯑꯗꯨꯝ ꯍꯦꯟꯒꯠꯂꯤ ꯁꯤꯗ ꯌꯨꯡꯉꯤꯕ ꯆꯩ ꯃꯇꯦꯛꯁꯤ ꯑꯁꯤ ꯌꯧꯔꯝꯗꯕꯅꯤ ꯌꯧꯁꯟꯈ꯭ꯔꯦ ꯑꯗꯨꯒꯤ ꯃꯊꯛꯇ ꯑꯃꯨꯛꯀ ꯆꯩ ꯑꯃ ꯌꯨꯡꯉꯦ ꯏꯁꯤꯡꯁꯤ ꯌꯥꯝ ꯊꯨꯅ ꯍꯦꯟꯒꯠꯂꯦ ꯁ꯭ꯋꯥꯏꯁꯤꯗꯗꯤ ꯌꯥꯝꯅ ꯅꯦꯝꯅ ꯂꯩꯔꯦ ꯁꯤ ꯃꯐꯝꯁꯤꯗꯗꯤ ꯁꯤꯒꯤꯁꯤ ꯐꯨꯠ ꯑꯃ ꯐꯥꯗ꯭ꯔꯦ ꯐꯨꯠ ꯑꯃꯒꯤ ꯆꯥꯡꯃꯨꯛꯇ ꯉꯥꯏꯔꯦ ꯁꯤꯗ ꯏꯁꯤꯡ ꯄꯥꯒꯗꯧꯔꯦ ꯑꯁꯣꯝ ꯅꯥꯀꯟꯁꯦ ꯁ꯭ꯋꯥꯏꯁꯤꯗꯤ ꯏꯄꯥꯛ ꯄꯥꯛꯏ ꯑꯩꯈꯣꯏ ꯇꯨꯔꯦꯟꯁꯦ ꯂꯐꯨ ꯄꯥꯝꯕꯤ ꯑꯃ ꯐꯨꯛꯑꯒ ꯇꯥꯎꯗꯧꯔꯕꯅꯤꯅ ꯁꯤꯒꯤ ꯇꯥꯏꯔꯦꯟ ꯄꯥꯝꯕꯤ ꯃꯈꯣꯡ ꯑꯁ꯭ꯋꯥꯏꯁꯦ ꯈꯤꯇꯪ ꯉꯥꯏꯔꯦ ꯏꯁꯤꯡ ꯄꯥꯗꯕ ꯍꯥꯟꯅꯗꯤ ꯁꯤꯒꯤ ꯃꯐꯝꯁꯤ ꯏꯁꯤꯡ ꯄꯥꯁꯟꯗꯅ ꯂꯩꯕꯥꯛ ꯊꯣꯟꯅꯕ ꯃꯐꯝꯅꯤ ꯁꯤ ꯃꯐꯝꯁꯤ ꯂꯐꯨ ꯍꯧꯖꯤꯜꯂꯤꯁꯦ ꯁꯤꯒꯤꯁꯤꯗ ꯏꯁꯤꯡ ꯄꯥꯁꯜꯂꯦꯅ ꯂꯥꯎꯏꯅꯤ ꯉꯁꯥꯏ ꯁꯤꯗ ꯏꯁꯤꯡ ꯕꯣꯔꯥꯗ ꯂꯩꯄꯥꯛ ꯍꯥꯞꯄꯒ ꯊꯤꯡꯕ ꯍꯧꯔꯦ ꯁꯤꯗ ꯗꯨꯀꯥꯟ ꯑꯃꯁꯨ ꯅꯝꯗꯔꯦ ꯑꯩꯈꯣꯏ ꯁ꯭ꯋꯥꯏꯒꯤ ꯃꯄꯥꯁꯤꯁꯨ ꯁ꯭ꯋꯥꯏ ꯃꯐꯝꯁꯤ ꯍꯥꯟꯅꯗꯤ ꯏꯁꯤꯡ ꯏꯐꯨꯠ ꯐꯥꯎꯖꯤꯜꯂꯒ ꯃꯌꯥꯝ ꯆꯪꯗꯅ ꯃꯦꯟꯅꯕꯅꯤ ꯍꯟꯗꯛꯀꯤꯗꯤ ꯀꯃꯥꯏꯅ ꯇꯧꯕꯅꯣ ꯏꯁꯤꯡ ꯑꯝꯇ ꯌꯦꯡꯒꯦ ꯃꯃꯥꯏ ꯊꯛꯑꯒ ꯂꯥꯛꯈꯤ